ꯖꯒꯣꯏ ꯁꯥꯏ ꯈꯣꯠꯂꯤꯅ ꯉꯥꯡꯉꯤꯕꯗꯣ, ꯃꯗꯨꯒꯤ ꯕꯤꯍꯥꯏꯟꯗ ꯀꯔꯤ ꯂꯩꯒꯦ ꯍꯥꯏꯕꯗꯨꯗꯤ ꯃꯌꯥꯝꯅ ꯈꯪꯗꯕꯁꯨ ꯂꯩꯔꯦ꯫ ꯖꯒꯣꯏ ꯁꯥꯗꯅ ꯃꯌꯥꯝꯒꯤ ꯏꯟꯖꯣꯏꯃꯦꯟꯗꯨꯗ "I am a Manipuri, I am belongs to the Naga, I am belongs to the Kuki" ꯍꯥꯏꯕ ꯐꯥꯎꯖꯔꯒ ꯖꯒꯣꯏ ꯁꯥꯖꯕ, ꯏꯟꯇꯔꯇꯦꯟꯃꯦꯟ ꯌꯥꯎꯖꯕ, ꯃꯗꯨꯗꯨꯗ ꯃꯌꯥꯝꯒꯤ ꯆꯤꯟꯊꯣꯛ ꯊꯣꯛꯑꯒ ꯑꯔꯥꯟꯕ ꯃꯑꯣꯡꯗ ꯄ꯭ꯔꯣꯄꯥꯒꯦꯟꯗꯥ ꯇꯧꯕꯗꯣ, ꯃꯗꯨꯃꯁꯨ ꯑꯩꯈꯣꯏ ꯌꯥꯝ ꯇꯁꯦꯡꯅ ꯌꯥꯖꯅꯤꯡꯗꯦ꯫ ꯁꯨꯖꯥꯇꯥꯒꯤ ꯌꯨꯝꯗ ꯑꯩꯈꯣꯏ ꯂꯥꯛꯑꯒ ꯃꯥ ꯂꯥꯜꯂꯦ ꯍꯥꯏꯖꯒꯗꯧꯕꯅꯦ꯫ ꯃꯥꯅ ꯇꯧꯈꯤꯕ ꯃꯔꯥꯜꯒꯤ ꯂꯥꯁꯦ ꯂꯥꯜꯂꯦ ꯍꯥꯏꯖꯒꯗꯧꯕꯅꯦ꯫ ꯁꯨꯖꯥꯇꯥ ꯃꯤꯡ ꯑꯣꯏꯅ ꯄꯟꯖꯔ, ꯃꯥꯅ ꯍꯥꯏꯔꯤꯕꯁꯤ ꯀꯔꯝꯕ ꯑꯦꯡꯒꯜꯗꯒꯤ ꯍꯥꯏꯔꯤꯕꯅꯣ ꯍꯥꯏꯕꯗꯨ ꯀ꯭ꯂꯦꯔꯤꯐꯥꯏ ꯇꯧꯕ, ꯋꯥꯈꯜ ꯇꯥꯃꯤꯟꯅꯕ ꯑꯗꯨ ꯄꯥꯝꯖꯕꯗꯒꯤ ꯁꯤꯡꯖꯃꯩ ꯄ꯭ꯔꯖꯥꯅ ꯁꯤꯗ ꯂꯩꯔꯤꯕ ꯑꯩꯈꯣꯏ ꯇꯤꯜꯂꯤꯕ ꯃꯌꯥꯝꯁꯤ ꯍꯧꯅꯔꯨꯕ ꯇꯧꯗꯅ ꯀꯔꯤ ꯋꯥꯈꯜꯗꯒꯤ ꯍꯥꯏꯔꯤꯕꯅꯣ? ꯑꯩꯈꯣꯏꯒꯤ CM ꯑꯃ ꯂꯥꯛꯄꯗꯒꯤ ꯃꯅꯤꯄꯨꯔꯒꯤ ꯑꯁꯥꯁꯤ ꯈꯤꯇꯪ ꯎꯖꯔꯛꯄ ꯃꯇꯝ ꯑꯁꯤꯗ ꯃꯣꯔꯦꯜ ꯗꯥꯎꯟ ꯇꯧꯕ ꯌꯥꯕ ꯋꯥ ꯍꯥꯏꯖꯤꯟꯗꯅ, ꯂꯦꯡꯒ꯭ꯋꯦꯖ ꯁꯤꯖꯤꯟꯅꯗꯅ ꯇꯧꯕꯁꯦ ꯑꯩꯈꯣꯏ ꯁꯤꯡꯖꯃꯩ ꯄ꯭ꯔꯖꯥ ꯑꯃ ꯑꯣꯏꯅ ꯇꯁꯦꯡꯅ ꯋꯥꯈꯜꯗ ꯅꯨꯡꯉꯥꯏꯖꯗꯦ꯫ ꯋꯥꯈꯜ ꯌꯥꯝ ꯅꯨꯡꯉꯥꯏꯃꯟꯗꯕ, ꯋꯥꯈꯜ ꯃꯥꯅ ꯅꯨꯡꯉꯥꯏꯃꯟꯗꯕꯗꯒꯤ ꯏꯃꯥꯒꯤ ꯃꯩꯔꯥꯒꯤ ꯀꯥꯡꯂꯨꯞ ꯑꯩꯅ ꯔꯤꯒꯥꯔꯗ ꯇꯧꯖꯩ, ꯔꯦꯁꯄꯦꯛ ꯇꯧꯖꯩ꯫ ꯑꯗꯨꯕꯨ ꯄꯥꯏꯔꯤꯕ ꯄ꯭ꯔꯁꯤꯗꯦꯟ ꯃꯥꯅ ꯇꯧꯔꯤꯕ ꯑꯦꯇꯤꯇ꯭ꯌꯨꯠꯁꯤꯡꯗꯤ ꯑꯩ ꯐꯨꯜꯂꯤ ꯀꯟꯗꯦꯝ ꯇꯧꯏ, ꯔꯤꯒꯥꯔꯗ ꯇꯧꯖꯅꯤꯡꯗꯦ꯫ ꯉꯥꯡꯊꯣꯔꯤꯕ ꯂꯦꯡꯒ꯭ꯋꯦꯖ, ꯄ꯭ꯔꯁꯤꯗꯦꯟ ꯑꯃꯅ ꯉꯥꯡꯒꯗꯕ ꯂꯦꯡꯒ꯭ꯋꯦꯖꯇꯨ ꯄ꯭ꯔꯖꯥꯅ, ꯁꯤꯡꯖꯃꯩ ꯄ꯭ꯔꯖꯥꯅ ꯁꯤꯗ ꯂꯩꯔꯤꯕ ꯑꯩꯈꯣꯏ ꯇꯤꯜꯂꯤꯕ ꯃꯌꯥꯝꯁꯤ ꯇꯁꯦꯡꯅ ꯑꯩꯈꯣꯏ ꯍꯧꯅꯔꯨꯕ ꯇꯧꯗꯅ ꯁꯦꯟꯇꯤꯃꯦꯟꯗ ꯐꯥꯎꯕ ꯐꯤꯂꯤꯡ ꯑꯗꯨ ꯉꯁꯤ ꯀꯔꯤ ꯋꯥꯈꯜꯗꯒꯤ ꯍꯥꯏꯔꯤꯕꯅꯣ ꯍꯥꯏꯗꯅ ꯑꯩꯈꯣꯏꯒꯤ ꯁꯨꯖꯥꯇꯥ ꯃꯤꯡ ꯑꯣꯏꯅ ꯄꯟꯖꯔ, ꯃꯥꯅ ꯍꯥꯏꯔꯤꯕꯁꯤ ꯀꯔꯝꯕ ꯑꯦꯡꯒꯜꯗꯒꯤ ꯍꯥꯏꯔꯤꯕꯅꯣ ꯍꯥꯏꯕꯗꯨ ꯀ꯭ꯂꯦꯔꯤꯐꯥꯏ ꯇꯧꯕ, ꯋꯥꯈꯜ ꯇꯥꯃꯤꯟꯅꯕ ꯑꯗꯨ ꯄꯥꯝꯖꯕꯗꯒꯤ ꯑꯩꯈꯣꯏ ꯂꯥꯛꯆꯕꯅꯤ꯫ ꯇꯁꯦꯡꯅ ꯑꯩꯈꯣꯏꯒꯤ ꯃꯅꯤꯄꯨꯔꯒꯤ ꯃꯥꯏꯀꯩ ꯈꯪꯉꯨꯗ꯭ꯔꯕ, ꯃꯩꯒꯤ ꯂꯥꯡꯒꯣꯏ ꯆꯜꯂꯨꯔꯕ, ꯑꯃꯒ ꯑꯃꯒ ꯆꯪꯅꯕ ꯌꯥꯗꯗꯅ ꯇꯧꯔꯤꯕ ꯃꯌꯥꯝ, ꯑꯁꯨꯛꯀꯤ ꯂꯨꯔꯕ ꯇꯥꯟꯖꯥ ꯑꯁꯤꯗ ꯑꯩꯈꯣꯏꯒꯤ CM ꯑꯃ ꯂꯥꯛꯄꯗꯒꯤ ꯃꯅꯤꯄꯨꯔꯒꯤ ꯑꯁꯥꯁꯤ ꯈꯤꯇꯪ ꯎꯖꯔꯛꯄ ꯃꯇꯝ ꯑꯁꯤꯗ ꯆꯥꯛꯂꯤꯕ ꯃꯩ ꯑꯁꯤ ꯑꯣꯅꯔꯦꯕꯜꯅ ꯏꯁꯤꯡ ꯈꯤꯛ ꯈꯤꯛꯇꯅ ꯇꯞꯅ ꯇꯞꯅ ꯃꯨꯊꯠꯇꯅ ꯍꯣꯠꯅꯖꯔꯤꯕ ꯄꯣꯠ ꯑꯁꯤꯗ ꯃꯣꯔꯦꯜ ꯗꯥꯎꯟ ꯇꯧꯕ ꯌꯥꯕ ꯋꯥ ꯍꯥꯏꯖꯤꯟꯗꯅ ꯃꯉꯣꯟꯗ, ꯑꯣꯜꯗꯣ ꯑꯩꯈꯣꯏ ꯑꯣꯅꯔꯦꯕꯜ ꯑꯁꯤꯁꯨ he is a human being, ꯃꯉꯣꯟꯗꯁꯨ ꯃꯣꯔꯦꯜ ꯗꯥꯎꯟ ꯇꯧꯒꯗꯕ ꯃꯑꯣꯡꯗ ꯃꯥꯅ ꯂꯦꯡꯒ꯭ꯋꯦꯖ ꯁꯤꯖꯤꯟꯅꯗꯅ ꯇꯧꯕꯁꯦ ꯑꯩꯈꯣꯏ ꯁꯤꯡꯖꯃꯩ ꯄ꯭ꯔꯖꯥ ꯑꯃ ꯑꯣꯏꯅ ꯇꯁꯦꯡꯅ ꯋꯥꯈꯜꯗ ꯅꯨꯡꯉꯥꯏꯖꯗꯦ꯫ ꯑꯗꯨꯒ ꯑꯩꯈꯣꯏꯒꯤ ꯃꯅꯤꯄꯨꯔꯒꯤ ꯐ꯭ꯌꯨꯆꯔꯒꯤꯗꯃꯛꯇ CMꯅ ꯇꯧꯖꯔꯤꯕꯁꯤꯗ ꯃꯥꯅ ꯗꯤꯁꯇꯔꯕꯦꯟꯁ ꯄꯤꯕ ꯑꯃꯁꯨꯡ ꯃꯣꯔꯦꯜ ꯗꯥꯎꯟ ꯇꯧꯅꯕ ꯊꯕꯛꯅꯤ ꯍꯥꯏꯕꯁꯦ ꯑꯩꯈꯣꯏꯗ ꯄꯨꯛꯅꯤꯡꯗ ꯐꯥꯎꯋꯦ꯫ ꯇꯁꯦꯡꯅ ꯅꯨꯡꯉꯥꯏꯖꯗꯦ꯫ ꯃꯥꯒꯤ ꯗꯤꯁꯀꯁꯟ ꯑꯋꯥꯔꯒꯤ ꯃꯇꯝ ꯑꯃꯗ ꯁ꯭ꯋꯥꯏꯗ ꯀꯧꯔꯒ ꯋꯥꯔꯤ ꯁꯥꯕ ꯌꯥꯗ꯭ꯔꯥ? ꯀꯔꯝꯕ ꯑꯦꯡꯒꯜꯗ ꯁꯥꯗꯣꯔꯤꯕꯅꯣ? ꯒꯨꯋꯥꯍꯥꯇꯤ ꯆꯠꯂꯒ ꯑꯩꯈꯣꯏ ꯑꯣꯅꯔꯦꯕꯜ CMꯅ ꯁꯥꯔꯨꯔꯤꯕꯗꯨ ꯁꯥꯕ ꯌꯥꯔꯝꯗꯕ ꯄꯣꯠ ꯑꯃ, ꯋꯥꯔꯤꯗꯨ ꯁꯥꯅꯕ ꯂꯪꯗꯥꯏ ꯇꯥꯏꯔꯛꯏꯅꯤ꯫ ꯈꯦꯝꯆꯥꯟ, ꯀꯨꯀꯤꯒꯤ IDPꯒꯤ ꯑꯦꯔꯤꯌꯥꯗ ꯐꯥꯔꯁ MLAꯁꯅꯤ ꯆꯪꯉꯨꯔꯤꯁꯦ꯫ ꯃꯌꯥꯝꯁꯤꯕꯨ ꯇꯣꯠꯁꯟꯅꯕ, ꯇꯥꯁꯟꯅꯕ, ꯃꯅꯤꯄꯨꯔꯒꯤ ꯑꯁꯥ ꯂꯩꯇ꯭ꯔꯕ ꯐ꯭ꯌꯨꯆꯔ ꯑꯁꯤꯕꯨ ꯃꯉꯥꯜ ꯑꯃ ꯊꯣꯛꯅꯕ, ꯗꯦꯕꯂꯞꯃꯦꯟ ꯑꯃ ꯇꯧꯅꯕꯒꯤꯗꯃꯛꯇ ꯑꯁꯨꯛ ꯋꯥꯅ ꯍꯣꯠꯅꯖꯔꯤꯕ ꯑꯁꯤꯗ ꯃꯥꯅ ꯐꯖꯗꯕ ꯂꯦꯡꯒ꯭ꯋꯦꯖ ꯁꯤꯖꯤꯟꯅꯗꯅ ꯃꯥꯅ ꯇꯧꯔꯤꯕ ꯄꯣꯠ ꯑꯁꯦ ꯑꯩꯈꯣꯏ ꯇꯁꯦꯡꯅ ꯌꯥꯖꯅꯤꯡꯗꯦ, ꯇꯁꯦꯡꯅ ꯁꯥꯎꯅꯤꯡꯉꯤ꯫ ꯄ꯭ꯂꯁ ꯑꯗꯨꯒ ꯑꯩꯈꯣꯏ ꯑꯣꯅꯔꯦꯕꯜꯁꯤꯗꯤ ꯀꯝꯃꯨꯅꯤꯇꯤ ꯈꯨꯗꯤꯡꯃꯛꯇ ꯑꯦꯕ꯭ꯔꯤꯋꯦꯌꯔ ꯆꯠꯄ ꯃꯇꯝꯗ ꯑꯩ ꯃꯅꯤꯄꯨꯔꯤ ꯑꯣꯏꯅ ꯈꯟꯖꯕ ꯃꯤꯅꯤ, ꯑꯩ ꯃꯩꯇꯩꯅꯤ ꯍꯥꯏꯅ ꯈꯟꯕꯒꯤ ꯋꯥꯐꯝꯁꯨ ꯅꯠꯇꯦ꯫ ꯅꯥꯒꯥꯅꯤ, ꯀꯨꯀꯤꯅꯤ ꯍꯥꯏꯕ ꯊꯣꯏꯗꯣꯛꯄ ꯃꯉꯣꯟꯗ ꯗꯤꯐ꯭ꯔꯦꯟꯁ ꯂꯩꯇꯕꯅꯤ꯫ ꯃꯥꯅ ꯀꯔꯤꯒꯨꯝꯕ ꯑꯦꯔꯤꯌꯥ ꯈꯔꯗ ꯑꯩꯈꯣꯏꯒꯤ ꯖꯒꯣꯏ ꯁꯥꯏ ꯈꯣꯠꯂꯤꯅ ꯉꯥꯡꯉꯤꯕꯗꯣ, ꯃꯗꯨꯒꯤ ꯕꯤꯍꯥꯏꯟꯗ ꯀꯔꯤ ꯂꯩꯒꯦ ꯍꯥꯏꯕꯗꯨꯗꯤ ꯃꯌꯥꯝꯅ ꯈꯪꯗꯕꯁꯨ ꯂꯩꯔꯦ꯫ ꯀꯔꯤꯅꯣ ꯃꯥ ꯀꯔꯤꯒꯤꯗꯃꯛꯇ ꯁꯥꯔꯤꯅꯣ? ꯑꯩꯒꯤ ꯑꯦꯔꯤꯌꯥꯗ ꯃꯩꯇꯩꯒꯤ ꯀꯜꯆꯔ ꯑꯃꯗ ꯅꯥꯒꯥ ꯑꯣꯔ ꯃꯩꯇꯩ ꯑꯣꯔ ꯑꯦꯅꯤꯕꯣꯗꯤ ꯑꯃꯅ ꯖꯒꯣꯏꯗꯨꯗ ꯄꯥꯔꯇꯤꯁꯤꯄꯦꯠ ꯇꯧꯕꯗ ꯑꯩ ꯀꯌꯥꯝ ꯍꯔꯥꯎꯒꯅꯤ? ꯃꯗꯨꯒꯤ ꯐꯤꯂꯤꯡꯗꯣ CMꯗ, ꯆꯤꯐ ꯃꯤꯅꯤꯁꯇꯔ ꯐꯥꯎꯋꯦꯕ, ꯆꯤꯐ ꯃꯤꯅꯤꯁꯇꯔ ꯐꯥꯎꯋꯦꯕ꯫ ꯂꯩꯔꯤꯕ ꯑꯦꯔꯤꯌꯥꯗꯨꯗ ꯃꯥꯅ ꯑꯩ ꯂꯦꯝꯃꯒ ꯂꯩꯕ ꯅꯠꯇꯕ, ꯖꯒꯣꯏ ꯁꯥꯗꯅ ꯃꯌꯥꯝꯒꯤ ꯏꯟꯖꯣꯏꯃꯦꯟꯗꯨꯗ "I am a Manipuri, I am belongs to the Naga, I am belongs to the Kuki" ꯍꯥꯏꯕ ꯐꯥꯎꯖꯔꯒ ꯖꯒꯣꯏ ꯁꯥꯖꯕ, ꯏꯟꯇꯔꯇꯦꯟꯃꯦꯟ ꯌꯥꯎꯖꯕ, ꯃꯗꯨꯗꯨꯗ ꯃꯌꯥꯝꯒꯤ ꯆꯤꯟꯊꯣꯛ ꯊꯣꯛꯑꯒ ꯑꯔꯥꯟꯕ ꯃꯑꯣꯡꯗ ꯄ꯭ꯔꯣꯄꯥꯒꯦꯟꯗꯥ ꯇꯧꯕꯗꯣ, ꯃꯗꯨꯃꯁꯨ ꯑꯩꯈꯣꯏ ꯌꯥꯝ ꯇꯁꯦꯡꯅ ꯌꯥꯖꯅꯤꯡꯗꯦ꯫ ꯑꯗꯨꯒ ꯚꯤꯗꯤꯑꯣ ꯑꯩꯈꯣꯏꯒꯤ CMꯅ ꯖꯒꯣꯏ ꯁꯥꯏ ꯍꯥꯏꯔꯤꯕ ꯄꯣꯠꯇꯣ ꯃꯥ ꯃꯁꯥꯅ ꯆꯪꯉꯒ ꯁꯥꯕ ꯅꯠꯇꯦ, ꯃꯗꯨꯗ ꯀꯧꯊꯣꯔꯛꯄꯅꯦ꯫ ꯀꯧꯊꯣꯔꯛꯄꯒꯤ ꯚꯤꯗꯤꯑꯣ ꯀ꯭ꯂꯤꯞꯇꯨꯗꯤ ꯎꯠꯄꯤꯗ꯭ꯔꯦ꯫ ꯑꯗꯨꯒ ꯖꯒꯣꯏ ꯁꯥꯔꯨꯕꯒꯤ ꯄꯣꯠꯇꯨꯅ ꯎꯠꯂꯦ꯫ ꯃꯇꯤꯛꯇꯨꯗꯪ ꯑꯔꯥꯟꯕ ꯄ꯭ꯔꯣꯄꯥꯒꯦꯟꯗꯥꯗ ꯀ꯭ꯂꯤꯞꯇꯨꯗ ꯑꯔꯥꯟꯕ ꯄꯣꯠ ꯑꯣꯏꯅ ꯎꯠꯁꯜꯂꯒ ꯃꯗꯨꯒꯤ ꯕꯤꯍꯥꯏꯟꯗ ꯑꯩꯈꯣꯏ ꯆꯤꯡꯅꯗꯕꯁꯨ ꯉꯝꯗꯦ꯫ ꯀꯅꯥꯒꯨꯝꯕ ꯈꯔꯅ ꯃꯥꯒꯤ ꯐꯠꯇꯕ ꯁꯟꯗꯣꯛꯅꯕ ꯑꯗꯨꯝ ꯂꯩꯔꯕ꯭ꯔꯥ ꯍꯥꯏꯕꯒꯤ ꯋꯥꯈꯜꯁꯦ ꯑꯩꯈꯣꯏꯗ ꯐꯥꯎꯋꯦ꯫ ꯑꯗꯨꯅ ꯑꯣꯅꯔꯦꯕꯜꯒꯤ ꯑꯃ ꯇꯧꯔꯒ ꯖꯒꯣꯏ ꯁꯥꯏ, ꯖꯒꯣꯏ, ꯑꯩꯈꯣꯏꯗ ꯃꯗꯨꯗ ꯀꯩꯁꯨ ꯗꯤꯐ꯭ꯔꯦꯟꯁ ꯂꯩꯇꯦ꯫ ꯑꯩꯈꯣꯏ ꯑꯦꯔꯤꯌꯥ ꯑꯃ, ꯀꯝꯃꯨꯅꯤꯇꯤ ꯑꯃꯒꯤ ꯖꯒꯣꯏ ꯁꯥꯔꯨꯕ ꯈꯣꯠꯂꯨꯕ ꯍꯥꯏꯕꯁꯦ ꯑꯩ ꯑꯦꯄ꯭ꯔꯤꯁꯤꯌꯦꯠ ꯇꯧꯋꯦ꯫ ꯍꯥꯏꯕꯗꯤ ꯅꯥꯒꯥ ꯑꯃꯅ ꯑꯩꯒꯤ ꯃꯩꯇꯩꯒꯤ ꯖꯒꯣꯏꯗ ꯌꯥꯎꯁꯟꯕꯤꯌꯣꯕ, ꯑꯩ ꯑꯦꯄ꯭ꯔꯤꯁꯤꯌꯦꯠ ꯇꯧꯅꯦꯕ꯫ ꯃꯗꯨ ꯑꯩ ꯍꯔꯥꯎꯕ ꯐꯥꯎꯋꯦꯕ꯫ ꯑꯩꯈꯣꯏꯒꯤ ꯑꯣꯅꯔꯦꯕꯜꯅ ꯀꯨꯀꯤ ꯑꯃꯒꯤ, ꯅꯥꯒꯥ ꯑꯃꯒꯤ ꯖꯒꯥꯗ ꯖꯒꯣꯏ ꯁꯥꯔꯨꯕꯁꯦ, ꯑꯦꯔꯤꯌꯥꯗꯨꯒꯤ ꯃꯥ ꯕꯤꯂꯣꯡꯁ ꯇꯧꯏ, ꯑꯩ ꯃꯗꯨꯗ ꯖꯣꯏꯟ ꯇꯧꯏ ꯍꯥꯏꯕꯗꯨ ꯎꯠꯆꯕꯅꯦꯕ꯫ ꯃꯗꯨꯗ ꯂꯥꯟꯅ ꯄ꯭ꯔꯣꯄꯥꯒꯥꯟꯗꯥ ꯁꯟꯗꯣꯔꯛꯏꯕꯁꯤꯡꯗꯨ ꯑꯩꯈꯣꯏꯒꯤ ꯚꯥꯏꯔꯦꯜ, ꯂꯥꯏꯛ ꯐꯪꯅꯕ, ꯚꯥꯏꯔꯦꯜ ꯐꯪꯅꯕ, ꯃꯃꯤꯡ ꯆꯠꯅꯕ ꯍꯣꯠꯅꯗꯅ ꯃꯦꯗꯤꯌꯥꯗ ꯈꯔ ꯊꯥꯒꯠ, ꯑꯃꯗ ꯈꯔ ꯊꯥꯒꯠ ꯇꯧꯔꯒ, ꯍꯥꯟꯅ ꯂꯥꯏꯛ ꯐꯪꯉꯝꯗꯕ, ꯁꯣꯁꯤꯌꯦꯜ ꯃꯦꯗꯤꯌꯥ ꯐꯪꯉꯝꯗꯕ ꯃꯌꯥꯝꯗꯨꯁꯨ ꯂꯥꯏꯛ ꯐꯪꯍꯜꯂꯛꯄ ꯃꯌꯥꯝꯗꯣ, ꯑꯗꯨꯒꯨꯝꯕ ꯑꯦꯔꯤꯌꯥꯗꯨꯁꯨ ꯑꯩꯈꯣꯏ ꯇꯁꯦꯡꯅ ꯄꯥꯝꯖꯗꯦ꯫ ꯃꯗꯨꯅꯤ ꯑꯩꯈꯣꯏꯒꯤ ꯁꯤꯡꯖꯃꯩꯒꯤ ꯑꯦꯔꯤꯌꯥꯗ ꯑꯩꯈꯣꯏꯅ ꯁꯤꯡꯖꯃꯩꯒꯤ ꯄ꯭ꯔꯖꯥꯁꯤꯡ ꯍꯧꯅꯔꯨꯕ ꯇꯧꯗꯅ ꯂꯥꯛꯑꯒ ꯉꯁꯤ ꯑꯩꯈꯣꯏꯒꯤ ꯁꯨꯖꯥꯇꯥꯒꯤ ꯌꯨꯝꯗ ꯑꯩꯈꯣꯏ ꯂꯥꯛꯑꯒ ꯃꯥ ꯂꯥꯜꯂꯦ ꯍꯥꯏꯖꯒꯗꯧꯕꯅꯦ꯫ ꯃꯥꯅ ꯇꯧꯈꯤꯕ ꯃꯔꯥꯜꯒꯤ ꯂꯥꯁꯦ ꯂꯥꯜꯂꯦ ꯍꯥꯏꯖꯒꯗꯧꯕꯅꯦ꯫ ꯑꯩꯈꯣꯏ ꯇꯁꯦꯡꯅ ꯁꯥꯎꯅꯤꯡꯉꯦ꯫ ꯃꯥ ꯀꯔꯤ ꯑꯣꯏꯒꯦ? ꯃꯥ ꯃꯌꯥꯝꯗ, ꯃꯦꯗꯤꯌꯥꯗ, ꯄꯕ꯭ꯂꯤꯛꯇ, ꯃꯅꯤꯄꯨꯔ ꯄ꯭ꯔꯖꯥꯗ, ꯃꯅꯤꯄꯨꯔ ꯄꯨꯝꯕꯗ ꯃꯥꯅ ꯆꯪꯖꯈꯤꯕ ꯃꯔꯥꯜ ꯑꯗꯨꯒꯤ ꯃꯥ ꯂꯥꯜꯂꯦ ꯍꯥꯏꯖꯒꯗꯧꯕꯅꯦ꯫ ꯃꯗꯨ ꯍꯥꯏꯖꯗ꯭ꯔꯤꯐꯥꯎ ꯑꯩꯈꯣꯏ ꯇꯁꯦꯡꯅ ꯑꯩꯈꯣꯏ ꯍꯜꯂꯣꯏ꯫ ꯃꯥ ꯂꯣꯠꯄ ꯌꯥꯔꯣꯏ꯫ ꯃꯥ ꯂꯥꯜꯂꯦ ꯍꯥꯏꯖꯒꯗꯧꯕꯅꯦ꯫ ꯑꯗꯨꯅꯗꯤ ꯑꯩꯈꯣꯏ ꯁꯤꯗꯒꯤ ꯁꯨꯡꯍꯟ ꯍꯜꯂꯣꯏ꯫ ꯑꯩꯈꯣꯏ ꯑꯦꯅꯤ ꯚꯥꯏꯂꯦꯟꯁ ꯃꯥ ꯁꯦꯡꯗꯣꯛꯀꯗꯧꯕꯅꯦ, ꯁꯦꯡꯗꯣꯛꯀꯗꯧꯕꯅꯦ꯫ ꯁꯨꯡꯌꯥ ꯁꯨꯗꯣꯛꯇꯕ ꯁꯨꯡꯌꯥ ꯌꯥꯔꯣꯏ, ꯂꯣꯏꯔꯦ꯫ ꯋꯥꯍꯪ ꯑꯃꯇ ꯍꯪꯖꯒꯦ꯫ ꯍꯪꯕꯤꯌꯨ, ꯍꯪꯕꯤꯌꯨ꯫ ꯑꯃꯒꯤ ꯋꯥ ꯅꯠꯇꯅ ꯑꯩꯈꯣꯏꯒꯤ ꯏꯃꯥꯒꯤ ꯃꯩꯔꯥꯒꯤ ꯍꯥꯏꯇꯥꯔꯦ, ꯄ꯭ꯔꯁꯤꯗꯦꯟ ꯍꯥꯏꯇꯥꯔꯦ, ꯏꯃꯥ ꯁꯨꯖꯥꯇꯥꯅ CM ꯆꯩꯕꯁꯤ ꯑꯩꯈꯣꯏ ꯄꯥꯕꯨꯡ, ꯀꯩꯅꯣ, ꯇꯥꯃꯣ ꯈꯦꯝꯆꯥꯟꯗ ꯆꯩꯕꯁꯤ ꯈꯛꯇꯅ ꯑꯍꯥꯟꯕꯁꯨ ꯅꯠꯇꯦ꯫ ꯃꯃꯥꯡꯒꯤ ꯕꯤꯔꯦꯟ ꯍꯥꯛꯇꯛꯁꯨ ꯕꯤꯔꯦꯟꯁꯦ ꯑꯗꯨꯛꯀꯤ ꯃꯇꯤꯛ ꯍꯨꯜꯂꯒꯁꯨ ꯃꯌꯥꯝ ꯑꯃ ꯆꯩꯔꯦ ꯍꯥꯏꯇꯥꯔꯦ꯫ ꯑꯗꯨꯕꯨ ꯍꯧꯖꯤꯛ ꯍꯧꯖꯤꯛ ꯂꯩꯔꯤꯕ ꯃꯇꯝꯗ ꯁꯦꯡꯅ ꯍꯥꯏꯔꯀꯥꯟꯗ ꯑꯩꯈꯣꯏꯒꯤ ꯃꯅꯤꯄꯨꯔꯒꯤ ꯇꯝꯄꯥꯛꯀꯤ ꯂꯝ ꯀꯌꯥ ꯑꯃꯗ ꯍꯥꯏꯇꯥꯔꯦ, ꯑꯩꯈꯣꯏ ꯀꯨꯀꯤꯅ ꯁꯨꯃꯥꯏꯅ ꯇꯧꯔꯒ ꯈꯨꯠꯂꯥꯏ ꯄꯥꯏꯔꯒ ꯃꯣꯏꯒꯤ ꯇꯣꯉꯥꯟꯕ ꯑꯣꯏꯕ ꯂꯥꯟꯖꯪ ꯑꯃ ꯆꯠꯊꯔꯝꯃꯦ ꯍꯥꯏꯕ ꯄꯣꯠꯁꯤ ꯇꯁꯦꯡꯅ ꯃꯤꯀꯞ ꯊꯣꯛꯍꯜꯂꯝꯕꯗꯤ, ꯃꯇꯝꯗꯨꯒꯤ ꯂꯥꯟꯁꯤꯕꯨ, ꯂꯥꯟꯁꯤ ꯊꯣꯛꯏ ꯃꯇꯝꯗ, ꯃꯇꯝꯗꯨꯒꯤ ꯆꯤꯐ ꯃꯤꯅꯤꯁꯇꯔ, ꯃꯇꯝꯗꯨꯒꯤ ꯆꯤꯐ ꯃꯤꯅꯤꯁꯇꯔ ꯍꯥꯏꯕ ꯇꯥꯔꯦꯀꯣ, ꯆꯤꯐ ꯃꯤꯅꯤꯁꯇꯔ N Biren, ꯃꯍꯥꯛꯀꯤ ꯃꯇꯝꯗ ꯃꯤꯀꯞ ꯊꯣꯛꯍꯜꯂꯝꯃꯤ꯫ ꯑꯗꯨꯕꯨ ꯃꯥꯅ ꯐꯅ ꯃꯤꯀꯞ ꯊꯣꯛꯍꯜꯂꯝꯃꯒꯁꯨ ꯏꯃꯥ ꯁꯨꯖꯥꯇꯥꯒꯤ ꯃꯥꯏꯀꯩꯗꯒꯤ CM ꯕꯤꯔꯦꯟꯁꯦ ꯑꯗꯨꯛꯀꯤ ꯃꯇꯤꯛ ꯍꯨꯜꯂꯒ ꯌꯥꯝ ꯊꯤꯅ ꯃꯤꯑꯣꯏꯕꯒꯤ ꯋꯥꯉꯥꯡꯒꯤ ꯃꯥꯌꯣꯛ, ꯃꯤꯑꯣꯏꯕ ꯑꯃꯒꯤ ꯋꯥꯉꯥꯡꯒꯤ ꯋꯥꯡꯃꯗ ꯐꯥꯎꯗ ꯆꯩꯈꯤ ꯍꯥꯏꯕ ꯇꯥꯔꯦ꯫ ꯑꯗꯨ ꯃꯇꯝꯗꯗꯤ ꯑꯩꯈꯣꯏꯒꯤ ꯃꯌꯥꯝ ꯑꯁꯤ ꯁꯤꯡꯖꯃꯩ ꯈꯛꯇꯒꯤ ꯅꯠꯇꯅ ꯃꯇꯝꯗꯨꯒꯤ ꯕꯤꯔꯦꯟꯁꯤ ꯍꯩꯉꯥꯡ ꯀꯦꯟꯗ꯭ꯔꯅꯤ ꯍꯥꯏꯇꯥꯔꯦ꯫ ꯍꯩꯉꯥꯡ ꯀꯦꯟꯗ꯭ꯔꯒꯤ ꯃꯌꯥꯝ ꯊꯣꯛꯂꯛꯈꯤꯗꯦ ꯀꯅꯥꯝꯇ꯫ ꯑꯗꯨꯃꯥꯏꯅ ꯑꯗꯨ ꯆꯩꯈꯤ, ꯑꯗꯨ ꯃꯌꯥꯝ ꯂꯣꯏ ꯆꯩꯈꯤ ꯍꯥꯏꯕ ꯇꯥꯔꯦ꯫ ꯑꯗꯨꯕꯨ ꯍꯧꯖꯤꯛꯁꯤ ꯑꯈꯟꯅꯕ ꯑꯩꯈꯣꯏꯒꯤ ꯃꯅꯤꯄꯨꯔꯒꯤ ꯑꯣꯏꯕ ꯂꯩꯔꯤꯕ ꯗꯤꯂꯤꯃꯤꯇꯦꯁꯟꯒꯤ ꯃꯇꯥꯡ, ꯁꯦꯟꯁꯁꯀꯤ ꯃꯇꯥꯡꯗ ꯃꯌꯥꯝꯅ, ꯁꯤꯡꯖꯃꯩ ꯈꯛꯇꯒꯤ ꯅꯠꯇꯅ ꯃꯌꯥꯝ ꯑꯃꯅ ꯍꯥꯏꯇꯥꯔꯦ, ꯑꯩꯈꯣꯏꯒꯤ ꯀꯩꯅꯣ, NRC ꯇꯧꯗꯅ, ꯃꯦꯗꯥꯝ꯫ ꯁꯤꯡꯖꯃꯩꯒꯤ ꯄ꯭ꯔꯖꯥ ꯑꯃ ꯑꯣꯏꯅ ꯊꯣꯛꯆꯣꯝ ꯁꯨꯖꯥꯇꯥ ꯍꯥꯏꯔꯤꯕ ꯅꯨꯄꯤꯁꯤꯅ ꯃꯤꯒꯤ ꯄꯔꯁꯅꯦꯜ ꯑꯣꯏꯕ ꯂꯥꯏꯐꯇ ꯃꯥꯅ ꯈꯣꯡꯒ꯭ꯔꯥꯎ ꯆꯤꯡꯗꯕ ꯆꯤꯡꯗꯗꯕ ꯍꯥꯏꯔꯤꯕ ꯃꯔꯝꯗꯣ ꯑꯩꯈꯣꯏ ꯅꯨꯡꯉꯥꯏꯇꯕꯒꯤ ꯁꯤꯡꯖꯃꯩꯒꯤ ꯄ꯭ꯔꯖꯥ ꯑꯃ ꯑꯣꯏꯅ ꯊꯣꯛꯂꯛꯄꯅꯤ꯫ ꯑꯗꯨꯒꯤꯁꯨ ꯃꯊꯛꯇ ꯃꯥꯅ ꯍꯥꯏꯔꯤꯕ ꯄꯣꯠꯁꯦ ꯃꯅꯤꯄꯨꯔ ꯄ꯭ꯔꯖꯥꯒꯤ CM, ꯃꯅꯤꯄꯨꯔꯒꯤ CM ꯑꯃꯗ ꯉꯥꯡꯉꯤꯕ ꯄꯣꯠꯅꯦꯕ꯫ ꯑꯩꯈꯣꯏꯅ ꯃꯥꯅ ꯃꯩꯔꯥꯒꯤ ꯏꯃꯥꯒꯤ ꯊꯣꯛꯂꯛꯄ ꯃꯇꯝꯗ ꯂꯩꯕꯥꯛꯀꯤ ꯏꯁꯨꯗ ꯑꯣꯏꯔꯣ ꯑꯃꯗ ꯑꯣꯏꯔꯣ ꯉꯥꯡꯉꯛꯄ ꯃꯇꯝꯗ ꯑꯩꯈꯣꯏ ꯃꯃꯥ ꯑꯃ ꯑꯣꯏꯅ ꯁꯞꯄꯣꯔꯠ ꯇꯧꯏ꯫ ꯑꯗꯨꯕꯨ ꯃꯥꯅ ꯍꯥꯏꯔꯛꯏꯕ ꯄꯣꯠꯁꯦ ꯀꯔꯤ ꯅꯨꯡꯉꯥꯏꯇꯕ ꯂꯩꯕꯒꯤꯅꯣ ꯃꯥꯅ ꯗꯥꯏꯔꯦꯛ ꯍꯦꯛꯇ ꯃꯤꯒꯤ ꯄꯔꯁꯅꯦꯜ ꯑꯣꯏꯕ ꯋꯥ ꯑꯃ ꯉꯥꯡꯉꯛꯏꯁꯦ? ꯑꯩꯈꯣꯏ ꯅꯨꯡꯉꯥꯏꯇꯕꯒꯤ ꯁꯤꯡꯖꯃꯩꯒꯤ ꯄ꯭ꯔꯖꯥ ꯑꯃ ꯑꯣꯏꯅ ꯃꯉꯣꯟꯗ ꯀꯔꯤ ꯃꯔꯝꯒꯤ ꯍꯥꯏꯔꯤꯕꯅꯣ ꯍꯥꯏꯕꯒꯤ ꯁꯦꯡꯗꯣꯛꯍꯟꯒꯦ ꯍꯥꯏꯕꯒꯤ ꯑꯩꯈꯣꯏ ꯃꯌꯥꯝꯁꯤ ꯄꯨꯟꯕꯅꯦꯕ꯫ ꯃꯉꯣꯟꯗ ꯀꯩꯁꯨꯝꯇ ꯇꯧꯒꯗꯕ ꯅꯠꯇꯦꯕ꯫ ꯃꯥꯅ ꯎꯁꯤꯜꯂꯛꯇꯕꯗꯣ, ꯃꯥꯅ ꯃꯅꯤꯄꯨꯔꯒꯤ CM ꯑꯃꯗ ꯎꯁꯤꯜꯂꯛꯇꯕ ꯍꯥꯏꯕꯁꯦ ꯂꯩꯔꯤꯕ ꯄ꯭ꯔꯖꯥ ꯄꯨꯝꯅꯃꯛꯇꯁꯨ ꯎꯁꯤꯠꯇꯕ ꯉꯥꯡꯕꯒꯨꯝꯕꯅꯦꯕ꯫ ꯑꯗꯨꯅ ꯑꯩꯈꯣꯏꯅ ꯃꯥ ꯀꯔꯤ ꯃꯔꯝꯒꯤꯅꯣ ꯍꯥꯏꯔꯒ ꯑꯩꯈꯣꯏꯁꯦ ꯃꯉꯣꯟꯗ ꯁꯦꯡꯗꯣꯛꯍꯟꯒꯦꯅ ꯑꯩꯈꯣꯏ ꯃꯌꯥꯝꯁꯦ ꯄꯨꯜꯂꯒ ꯁꯨꯃꯥꯏꯅ ꯉꯥꯏꯕꯅꯤ꯫ ꯀꯔꯤ ꯄꯔꯁꯅꯦꯜꯒꯤ ꯅꯨꯡꯉꯥꯏꯇꯕꯒꯤ ꯉꯥꯡꯉꯤꯅꯣꯅ? ꯇꯥꯃꯣ ꯒꯨꯟꯗꯥꯅ ꯃꯥ ꯀꯩ ꯄꯥꯔꯁꯅꯦꯜ ꯂꯩꯒꯦꯕ? ꯃꯥ ꯃꯁꯥ ꯃꯁꯥ ꯁꯤꯡꯖꯃꯩꯗꯩꯅꯤ꯫ ꯀꯩ ꯄꯥꯔꯁꯅꯦꯜ ꯂꯩꯒꯦꯕ ꯃꯥꯅ? ꯃꯥ ꯃꯁꯥꯁꯦ ꯀꯅꯥꯅꯣ? ꯑꯩꯈꯣꯏ ꯃꯁꯥ ꯂꯣꯏ ꯈꯪꯕ ꯉꯥꯛꯇꯅꯤ꯫ ꯅꯠꯇꯦ, ꯃꯥ ꯃꯁꯥꯁꯦ ꯀꯅꯥꯅꯣ ꯑꯩꯈꯣꯏ ꯈꯪꯉꯤ ꯉꯥꯛꯇꯅꯦꯕ꯫ ꯃꯥ ꯃꯁꯥꯁꯦ ꯀꯅꯥꯅꯣ ꯑꯩꯈꯣꯏ ꯈꯪꯉꯦꯕ꯫ ꯑꯗꯣ ꯑꯩꯈꯣꯏ ꯀꯩꯝꯇ ꯋꯥ ꯉꯥꯡꯗꯦ꯫ ꯑꯗꯨ ꯃꯥꯅ ꯑꯩꯈꯣꯏ ꯑꯣꯅꯔꯦꯕꯜ CMꯗ ꯑꯩꯈꯣꯏ ꯃꯥꯅ ꯉꯥꯡꯉꯤꯗꯤ ꯀꯩ ꯀꯩꯅꯣ ꯂꯩꯒꯦ ꯁꯤꯅꯤ ꯑꯩꯅ ꯍꯥꯏꯖꯅꯤꯡꯉꯤꯁꯤꯅ꯫ ꯌꯥꯔꯦ, ꯌꯥꯔꯦ꯫